ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯃꯦꯒꯥ ꯔꯦꯜ ꯕ꯭ꯂꯣꯀꯦꯠꯅ ꯃꯅꯤꯄꯨꯔꯗ ꯐꯨꯗ ꯒ꯭ꯔꯦꯟ ꯐꯪꯗꯕꯒꯤ ꯑꯋꯥꯕ ꯂꯩꯍꯜꯂꯣꯏ ꯍꯥꯏꯅ FCIꯒꯤ DGM ꯊꯣꯏꯕꯅ ꯐꯣꯡꯗꯣꯛꯈ꯭ꯔꯦ꯫ ꯄꯥꯎꯁꯤꯡ ꯁꯟꯗꯣꯛꯅ ꯄꯤꯖꯔꯤ꯫ ꯑꯁꯥꯝꯒꯤ ꯂꯝꯗꯤꯡꯗ ꯊꯥ ꯀꯌꯥ ꯔꯦꯜ ꯂꯝꯕꯤ ꯁꯦꯝꯕꯒ ꯃꯔꯤ ꯂꯩꯅꯅ ꯃꯦꯒꯥ ꯔꯦꯜ ꯕ꯭ꯂꯣꯀꯦꯠ ꯇꯧꯒꯗꯧꯔꯤꯕ ꯑꯁꯤꯅ ꯃꯅꯤꯄꯨꯔꯗ ꯆꯦꯡ ꯆꯥꯛ ꯐꯪꯗꯕꯒꯤ ꯆꯥꯎꯅ ꯑꯋꯥꯕ ꯃꯥꯌꯣꯛꯅꯒꯅꯤ ꯍꯥꯏꯅ ꯃꯤꯌꯥꯝꯅ ꯃꯤꯄꯥꯏꯅꯔꯤ꯫ ꯀꯔꯤꯁꯨ ꯑꯋꯥꯕ ꯂꯩꯔꯣꯏ, ꯄ꯭ꯔꯣꯕ꯭ꯂꯦꯝ ꯊꯣꯛꯇꯅꯕ ꯑꯈꯟꯅꯕ ꯊꯧꯔꯥꯡ ꯂꯧꯈꯠꯂꯦ ꯍꯥꯏꯔꯤ꯫ ꯂꯣꯏꯅꯅ FCI regional office ꯃꯅꯤꯄꯨꯔꯗ ꯑꯋꯥꯠ ꯑꯄꯥ ꯀꯌꯥ ꯂꯩꯔꯤ ꯍꯥꯏꯅ DGM KSH ꯊꯣꯏꯕꯅ ꯐꯣꯡꯗꯣꯔꯛꯂꯤ꯫ ꯍꯤꯔꯝꯁꯤꯗ ꯔꯤꯄꯣꯔꯠ ꯑꯃ꯫ ꯋꯥꯐꯝ ꯑꯁꯤ ISTV ꯅ꯭ꯌꯨꯖꯒ ꯑꯣꯜ ꯑꯦꯁꯦꯝꯕ꯭ꯂꯤ ꯔꯣꯗꯇ ꯂꯩꯕ ꯔꯤꯖꯅꯦꯜ ꯑꯣꯐꯤꯁꯇ ꯑꯈꯟꯅꯅ ꯎꯅꯕ ꯑꯃꯗ Food Corporation of India, FCI, regional office ꯃꯅꯤꯄꯨꯔꯒꯤ ꯗꯤꯄꯨꯇꯤ ꯖꯦꯅꯔꯦꯜ ꯃꯦꯅꯦꯖꯔ ꯈꯦꯇ꯭ꯔꯤꯃꯌꯨꯝ ꯊꯣꯏꯕꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, ꯔꯦꯜꯋꯦ ꯑꯣꯊꯣꯔꯤꯇꯤꯅ ꯑꯁꯥꯝꯒꯤ ꯂꯝꯗꯤꯡꯗ ꯇ꯭ꯔꯦꯟ ꯂꯝꯕꯤ ꯁꯦꯝꯅꯅꯕꯒꯤꯗꯃꯛꯇ ꯂꯥꯛꯂꯤꯕ ꯆꯍꯤꯁꯤꯒꯤ ꯑꯣꯛꯇꯣꯕꯔ 1ꯗꯒꯤ ꯊꯤꯡꯖꯤꯟꯒꯅꯤ ꯍꯥꯏꯔꯤꯕ ꯑꯁꯤ ꯍꯧꯖꯤꯛ ꯇꯥꯔꯦ꯫ ꯃꯁꯤꯒꯤꯗꯃꯛ ꯐꯨꯗ ꯀꯣꯔꯄꯣꯔꯦꯁꯟ ꯑꯣꯐ ꯏꯟꯗꯤꯌꯥꯅ ꯑꯇꯣꯞꯄ ꯊꯧꯔꯥꯡ ꯂꯧꯈꯠꯇꯨꯅ ꯍꯟꯗꯛꯀꯤ ꯊꯥ ꯑꯁꯤꯗꯒꯤ ꯍꯧꯅ ꯑꯍꯦꯟꯕ ꯐꯨꯗ ꯒ꯭ꯔꯦꯟꯁꯤꯡ ꯆꯤꯡꯅꯅꯕ ꯊꯧꯔꯥꯡ ꯂꯩꯔꯦ꯫ ꯍꯧꯖꯤꯛ ꯑꯊꯨꯕ ꯃꯇꯝꯗ ꯆꯦꯡ ꯆꯥꯛ ꯆꯤꯡꯕ ꯍꯧꯔꯒꯅꯤ ꯍꯥꯏꯕ ꯋꯥꯐꯝ ꯊꯝꯈꯤ꯫ ꯑꯩꯈꯣꯏꯒꯤ ꯍꯥꯟꯅ ꯔꯦꯜꯅ ꯄꯨꯔꯛꯑꯝꯕ ꯄꯣꯠꯁꯤ ꯑꯩꯈꯣꯏꯒꯤ ꯂꯦꯞꯈꯤꯒꯗꯧꯔꯤꯕ, ꯑꯗꯨꯅ ꯃꯁꯤꯒꯤ ꯃꯥꯡꯖꯧꯅꯅ FCIꯅ ꯑꯩꯈꯣꯏꯒꯤ ꯍꯦꯗꯀ꯭ꯋꯥꯔꯇꯔ ꯂꯦꯚꯦꯜꯗꯒꯤ, ꯃꯤꯅꯤꯁꯇ꯭ꯔꯤ ꯂꯦꯚꯦꯜꯗꯒꯤ ꯌꯥꯝ ꯄ꯭ꯔꯥꯏꯌꯔ ꯑꯩꯈꯣꯏꯒꯤ ꯃꯁꯤ ꯗꯤꯁꯀꯁ ꯇꯧꯗꯅ ꯍꯥꯟꯅꯗꯒꯤ ꯑꯩꯈꯣꯏ ꯃꯦꯒꯥ ꯕ꯭ꯂꯣꯛꯁꯦ ꯍꯧꯗ꯭ꯔꯤꯉꯩꯗꯒꯤ ꯃꯨꯚꯃꯦꯟꯁꯤ ꯑꯩꯈꯣꯏ ꯁ꯭ꯇꯥꯔꯠ ꯇꯧꯔꯣ ꯍꯥꯏꯗꯅ ꯏꯟꯁꯇ꯭ꯔꯛꯁꯟ ꯂꯩꯔꯦ꯫ ꯂꯝꯗꯤꯡ ꯑꯁꯤ ꯐꯨꯗ ꯀꯣꯔꯄꯣꯔꯦꯁꯟ ꯑꯣꯐ ꯏꯟꯗꯤꯌꯥꯒꯤ ꯌꯥꯝꯅ ꯃꯔꯨꯑꯣꯏꯕ ꯇ꯭ꯔꯥꯟꯖꯤꯠ ꯄꯣꯏꯟꯠꯅꯤ꯫ ꯃꯐꯝ ꯑꯁꯤꯗꯒꯤ ꯆꯦꯡ ꯆꯥꯛ ꯄꯨꯝꯅꯃꯛ ꯊꯥꯡꯊꯔꯒ ꯖꯤꯔꯤꯕꯥꯝ ꯐꯥꯎꯗꯨꯅ ꯏꯝꯐꯥꯜ ꯇꯝꯅ ꯆꯦꯡ ꯆꯥꯛ ꯄꯨꯁꯤꯜꯂꯛꯀꯗꯕꯅꯤ꯫ ꯍꯧꯖꯤꯛ ꯃꯅꯤꯄꯨꯔꯗ ꯂꯩꯔꯤꯕ ꯐꯨꯗ ꯀꯣꯔꯄꯣꯔꯦꯁꯟ ꯑꯣꯐ ꯏꯟꯗꯤꯌꯥꯒꯤ ꯒꯣꯗꯥꯎꯟ ꯃꯉꯥ ꯑꯁꯤꯗ ꯆꯦꯡ ꯃꯦꯇ꯭ꯔꯤꯛ ꯇꯟ 15,200 ꯔꯣꯝ ꯁ꯭ꯇꯣꯛ ꯇꯧꯗꯨꯅ ꯂꯩꯔꯤ꯫ ꯃꯁꯤ ꯅꯨꯃꯤꯠ 36ꯅꯤꯒꯤꯅꯤ ꯍꯥꯏꯈꯤ꯫ ꯖꯨꯟ ꯊꯥꯒꯤ ꯑꯣꯏꯅ ꯃꯅꯤꯄꯨꯔꯒꯤ ꯆꯦꯡꯒꯤ ꯑꯦꯂꯣꯀꯦꯁꯟ ꯑꯁꯤ ꯃꯦꯇ꯭ꯔꯤꯛ ꯇꯟ 12,500 ꯑꯃꯗꯤ ꯒꯦꯍꯨꯒꯤ ꯑꯣꯏꯅ ꯃꯦꯇ꯭ꯔꯤꯛ ꯇꯟ 2,891ꯅꯤ ꯍꯥꯏꯈꯤ꯫ ꯑꯁꯥꯝꯗꯒꯤ ꯆꯦꯡ ꯆꯥꯛ ꯍꯦꯟꯅ ꯆꯤꯡꯁꯤꯜꯂꯛꯄ ꯉꯝꯅꯅꯕꯒꯤꯗꯃꯛꯇ ꯊꯕꯛ ꯄꯥꯏꯈꯠꯂꯤ꯫ ꯃꯤꯌꯥꯝꯅ ꯃꯦꯒꯥ ꯔꯦꯜ ꯕ꯭ꯂꯣꯀꯦꯠ ꯑꯁꯤ ꯇꯧꯔꯕꯁꯨ ꯀꯔꯤꯁꯨ ꯃꯤꯄꯥꯏꯅꯤꯡꯉꯥꯏ ꯑꯣꯏꯗꯦ ꯍꯥꯏꯕ ꯋꯥꯐꯝ ꯐꯣꯡꯗꯣꯛꯈꯤ꯫ ꯑꯦꯗꯤꯁꯅꯦꯜ ꯃꯨꯚꯃꯦꯟ ꯑꯃ ꯑꯩꯈꯣꯏ ꯀꯣꯟꯇ꯭ꯔꯦꯛ ꯑꯦꯄꯣꯏꯟ ꯇꯧꯕꯤꯌꯨ ꯍꯥꯏꯗꯅ ꯑꯩꯅ ꯀꯟꯅ ꯑꯦꯄ꯭ꯔꯣꯆ ꯇꯧꯕꯗꯒꯤ ꯃꯗꯨ ꯆꯤꯌꯥꯔꯃꯦꯟꯅ ꯌꯥꯕꯤꯗꯅ ꯑꯩꯈꯣꯏꯒꯤ ꯑꯁꯥꯝ ꯔꯤꯖꯟꯗ ꯑꯦꯄꯣꯏꯟꯃꯦꯟ ꯇꯧꯔꯣ, ꯄ꯭ꯔꯣꯁꯦꯁ ꯇꯧꯔꯣ ꯍꯥꯏꯗꯅ ꯑꯗꯨ ꯑꯀꯟꯕ ꯏꯟꯁꯇ꯭ꯔꯛꯁꯟ ꯑꯃ ꯑꯊꯨꯕꯗ ꯇꯧ ꯍꯥꯏꯗꯅ ꯏꯟꯁꯇ꯭ꯔꯛꯁꯟ ꯄꯤꯈ꯭ꯔꯦ꯫ ꯑꯗꯨꯒꯤ ꯃꯨꯞꯃꯦꯟꯗꯨꯃꯒ ꯑꯩꯈꯣꯏ ꯂꯥꯛꯀꯅꯤ꯫ ꯑꯗꯨꯅ ꯑꯩꯈꯣꯏꯒꯤ ꯃꯅꯤꯄꯨꯔꯁꯤꯗ ꯏꯚꯟ ꯃꯦꯒꯥ ꯕ꯭ꯂꯣꯛ ꯇꯧꯔꯒꯁꯨ ꯑꯩꯈꯣꯏ ꯂꯦꯞꯇꯅ ꯁ꯭ꯇꯣꯛ ꯄꯨꯁꯤꯜꯂꯛꯅꯕ, ꯕꯤꯐꯣꯔ ꯃꯦꯒꯥ ꯕ꯭ꯂꯣꯛ ꯑꯩꯈꯣꯏ ꯁ꯭ꯇꯣꯛ ꯂꯣꯏꯁꯤꯜꯂꯛꯅꯕꯒꯤ ꯑꯩꯈꯣꯏ ꯄ꯭ꯂꯥꯟ ꯌꯥꯠꯇꯨꯅ ꯂꯣꯏꯔꯦ ꯍꯧꯖꯤꯛꯁꯦ꯫ ꯅꯥꯀꯜ ꯑꯃꯔꯣꯝꯗ ꯃꯅꯤꯄꯨꯔꯗ ꯂꯩꯔꯤꯕ ꯔꯤꯖꯅꯦꯜ ꯑꯣꯐꯤꯁ ꯑꯁꯤ ꯌꯨꯅꯤꯌꯟ ꯃꯤꯅꯤꯁꯇꯔ ꯊꯣꯃꯥꯁꯅ ꯆꯍꯤ ꯑꯁꯤꯒꯤ ꯖꯅꯋꯥꯔꯤ ꯍꯥꯡꯗꯣꯛꯈꯤꯕꯅꯤ꯫ ꯆꯍꯤ ꯀꯌꯥꯒꯤ ꯃꯃꯥꯡꯗꯒꯤ ꯆꯦꯡ ꯆꯥꯛ ꯆꯤꯡꯅꯅꯕ ꯇ꯭ꯔꯥꯟꯁꯄꯣꯔꯇꯔꯁꯤꯡꯒꯤ ꯀꯟꯇ꯭ꯔꯦꯛꯇꯔ ꯈꯟꯅꯅꯕ ꯇꯦꯟꯗꯔ ꯄ꯭ꯔꯣꯁꯦꯁ ꯑꯁꯤ ꯗꯤꯃꯥꯄꯨꯔꯗ ꯇꯧꯗꯨꯅ ꯂꯥꯛꯂꯤ꯫ ꯃꯁꯤꯗ ꯇ꯭ꯔꯥꯟꯁꯄꯣꯔꯇꯔꯁꯤꯡꯒꯤ ꯃꯥꯏꯀꯩꯗꯒꯤ ꯄꯦꯟꯅꯗꯅ ꯂꯥꯛꯄꯗꯨ ꯍꯧꯖꯤꯛꯇꯤ ꯀꯔꯤꯁꯨ ꯋꯥꯅꯤꯡꯉꯥꯏ ꯑꯣꯏꯗ꯭ꯔꯦ꯫ ꯑꯣꯟꯂꯥꯏꯟ ꯏ-ꯇꯦꯟꯗꯔꯤꯡ ꯄ꯭ꯔꯣꯁꯦꯁ ꯇꯧꯔꯕꯅꯤꯅ ꯀꯔꯤꯁꯨ ꯃꯤꯄꯥꯏꯅꯤꯡꯉꯥꯏ ꯑꯣꯏꯗꯦ ꯍꯥꯏꯕ ꯋꯥꯐꯝ DGM ꯊꯣꯏꯕꯅ ISTV ꯅ꯭ꯌꯨꯁꯇ ꯐꯣꯡꯗꯣꯔꯛꯈꯤ꯫ ꯇꯦꯟꯗꯔ ꯄ꯭ꯔꯣꯁꯦꯁ ꯑꯁꯤ ꯃꯅꯤꯄꯨꯔꯗ ꯔꯤꯖꯅꯦꯜ ꯑꯣꯐꯤꯁ ꯍꯥꯡꯂꯕꯅꯤꯅ ꯇꯧꯕ ꯌꯥꯗꯕ꯭ꯔꯥ ꯍꯥꯏꯅ ꯍꯪꯕ ꯋꯥꯍꯪꯒꯤ ꯄꯥꯎꯈꯨꯝ ꯄꯤꯔꯗꯨꯅ, ꯔꯤꯖꯅꯦꯜ ꯑꯣꯐꯤꯁ ꯑꯁꯤꯗ ꯁ꯭ꯇꯥꯐ ꯋꯥꯠꯄꯒꯤ ꯆꯥꯎꯅ ꯑꯋꯥꯕ ꯂꯩꯔꯤ, ꯑꯗꯨꯕꯨ ꯑꯦꯅꯤꯍꯥꯎ ꯇꯧꯗꯨꯅ ꯊꯕꯛ ꯐꯖꯅ ꯇꯧꯔꯤ꯫ ꯃꯁꯤꯒꯤ ꯃꯇꯥꯡꯗ FCIꯒꯤ ꯍꯦꯗꯀ꯭ꯋꯥꯔꯇꯔꯒꯤ ꯑꯣꯊꯣꯔꯤꯇꯤꯗ ꯑꯋꯥꯠꯄ ꯁ꯭ꯇꯥꯐꯁꯤꯡ ꯍꯥꯞꯅꯅꯕ ꯑꯏꯕ ꯆꯦ ꯊꯥꯗꯨꯅ ꯈꯪꯍꯟꯈ꯭ꯔꯦ꯫ ꯍꯦꯗꯀ꯭ꯋꯥꯔꯇꯔꯒꯤ ꯑꯣꯔꯗꯔ ꯃꯇꯨꯡ ꯏꯟꯅ ꯑꯋꯥꯠꯄ ꯁ꯭ꯇꯥꯐꯁꯤꯡ ꯑꯁꯤ ꯍꯥꯞꯂꯒꯅꯤ꯫ ꯍꯧꯖꯤꯛ ꯁ꯭ꯇꯥꯐ ꯃꯥꯄꯟ ꯈꯛ ꯂꯩꯔꯤ꯫ ꯃꯁꯤꯗ DGM ꯊꯥꯔꯒ ꯃꯦꯅꯦꯖꯔ ꯃꯔꯤ ꯑꯃꯗꯤ ꯑꯇꯣꯞꯄ ꯁ꯭ꯇꯥꯐ ꯃꯔꯤꯅꯤ꯫ ꯑꯗꯨꯕꯨ ꯗꯔꯀꯥꯔ ꯑꯣꯏꯔꯤꯕꯗꯤ ꯔꯤꯖꯅꯦꯜ ꯑꯣꯐꯤꯁ ꯑꯁꯤꯗ ꯄꯨꯟꯅ ꯁ꯭ꯇꯥꯐ ꯃꯁꯤꯡ 30ꯗꯒꯤ 35 ꯐꯥꯎꯕꯅꯤ꯫ ꯅꯥꯒꯥꯂꯦꯟꯗꯁꯨ FCI regional ꯑꯣꯐꯤꯁꯀꯤ ꯁ꯭ꯇꯥꯐ 35 ꯂꯩ ꯍꯥꯏꯕ ꯋꯥꯐꯝ DGM ꯊꯣꯏꯕꯅ ꯃꯈꯥ ꯇꯥꯅ ꯐꯣꯡꯗꯣꯛꯈꯤ꯫ ꯐꯥꯔꯝꯁꯤꯡꯒꯤ, ꯑꯦꯅꯤꯕꯣꯗꯤ ꯐꯥꯔꯝꯁꯤꯅꯁꯨ ꯄꯥꯔꯇꯤꯁꯤꯄꯦꯠ ꯇꯧꯕꯗ ꯈꯔ ꯋꯥꯕ꯫ ꯑꯗꯨꯅ ꯁꯝꯇꯥꯏꯝꯁ ꯃꯁꯤꯒꯤ ꯑꯋꯥꯕꯁꯤ ꯂꯩ꯫ ꯑꯗꯨꯕꯨ ꯑꯩꯅ ꯃꯁꯤꯒꯤ ꯑꯣꯜ ꯀꯟꯁꯔꯟ, ꯍꯥꯏꯗꯤ ꯃꯅꯤꯄꯨꯔꯒꯤ ꯆꯤꯡ ꯑꯃꯗꯤ ꯇꯝꯗ ꯂꯩꯔꯤꯕ ꯄ꯭ꯔꯖꯥꯁꯤꯡ ꯈꯨꯗꯤꯡꯃꯛꯀꯤ ꯄꯣꯠ ꯄꯨꯁꯤꯜꯂꯛꯀꯗꯧꯔꯤꯕꯅꯤ ꯍꯥꯏꯕꯒꯤ ꯚ꯭ꯌꯨꯗ ꯑꯩꯈꯣꯏ ꯗꯤꯃꯥꯄꯨꯔꯗ ꯑꯦꯅꯤ ꯇꯦꯟꯗꯔ ꯇꯧꯕꯗ ꯀꯟꯁꯔꯟ ꯈꯨꯗꯤꯡꯃꯛꯇꯒꯤ ꯃꯁꯤꯒꯤ ꯇꯦꯟꯗꯔꯁꯤ, ꯑꯩꯈꯣꯏꯒꯤ ꯀꯣꯟꯇ꯭ꯔꯦꯛꯁꯤ ꯁꯛꯁꯦꯁ ꯑꯣꯏꯅꯅꯕ ꯑꯩꯈꯣꯏꯒꯤ ꯁꯥꯔ ꯖꯣꯗꯨ ꯑꯩꯅ ꯄꯤꯕꯤꯌꯨ ꯍꯥꯏꯗꯨꯅ ꯑꯄꯤꯜ ꯇꯧꯖꯩ꯫ ISTV ꯄꯥꯎꯒꯤꯗꯃꯛ N Ranjan ꯑꯃꯗꯤ ꯅꯥꯎꯔꯣꯏꯕꯝ ꯐꯤꯂꯤꯞꯁ, ꯑꯣꯜ ꯑꯦꯁꯦꯝꯕ꯭ꯂꯤ ꯀꯝꯄ꯭ꯂꯦꯛꯁ, ꯏꯝꯐꯥꯜ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯁꯥꯟꯅꯔꯣꯏ ꯑꯃꯗꯤ ꯀꯣꯆ ꯒꯥꯔꯤ ꯌꯥꯎꯅ ꯃꯈꯜ ꯈꯨꯗꯤꯡꯃꯛꯀꯤ ꯒꯥꯔꯤ ꯆꯪꯕꯗ ꯑꯊꯤꯡꯕ ꯊꯝꯂꯕꯁꯨ, ꯐꯤꯂꯝ ꯅꯝꯕꯒꯤ ꯒꯥꯔꯤ ꯑꯆꯧꯕ ꯀꯌꯥ ꯀꯝꯄ꯭ꯂꯦꯛꯁ ꯃꯅꯨꯡꯗ ꯆꯪꯕꯗꯗꯤ ꯃꯔꯤ ꯂꯩꯅꯕꯁꯤꯡꯅ ꯎꯁꯤꯟꯅꯗ꯭ꯔꯦ꯫ ꯍꯤꯔꯝꯁꯤꯗ ꯔꯤꯄꯣꯔꯠ ꯑꯃ꯫ ꯁꯥꯟꯅ ꯈꯣꯠꯅꯕꯒꯤ ꯂꯝꯗ ꯚꯥꯔꯠꯀꯤ ꯄꯥꯋꯔ ꯍꯥꯎꯁꯅꯤ ꯍꯥꯏꯅꯔꯤꯕ ꯃꯅꯤꯄꯨꯔꯒꯤ ꯁꯥꯟꯅꯔꯣꯏꯁꯤꯡ ꯄꯨꯊꯣꯛꯅꯕꯒꯤ ꯑꯆꯧꯕ ꯃꯐꯝ ꯑꯃ ꯑꯣꯏꯔꯤꯕ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯁꯥꯟꯅꯔꯣꯏ ꯑꯃꯗꯤ ꯀꯣꯆꯀꯤ ꯒꯥꯔꯤ ꯌꯥꯎꯅ ꯃꯤꯆꯝ ꯃꯤꯌꯥꯝꯒꯤ ꯒꯥꯔꯤ ꯑꯃꯠꯇ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯃꯅꯨꯡꯗ ꯆꯪꯍꯟꯕ ꯌꯥꯔꯣꯏ ꯍꯥꯏꯅ ꯃꯔꯤ ꯂꯩꯅꯕꯁꯤꯡꯅ ꯑꯊꯤꯡꯕ ꯄꯤꯔꯕꯁꯨ, ꯇꯣꯉꯥꯟ ꯇꯣꯉꯥꯟꯕ ꯃꯈꯜꯒꯤ ꯒꯥꯔꯤ ꯑꯆꯧꯕ ꯀꯌꯥ ꯄꯨꯁꯤꯟꯗꯨꯅ ꯐꯤꯂꯝ ꯅꯝꯕꯒꯤ ꯊꯕꯛ ꯆꯠꯊꯕꯗꯗꯤ ꯃꯔꯤ ꯂꯩꯅꯕꯁꯤꯡꯅ ꯑꯊꯤꯡꯕ ꯄꯤꯗ꯭ꯔꯦ꯫ ꯑꯁꯤꯒꯨꯝꯕ ꯊꯧꯑꯣꯡ ꯑꯁꯤꯗ ꯁꯥꯟꯅꯕꯕꯨ ꯄꯥꯝꯖꯕ ꯑꯃꯗꯤ ꯌꯣꯛꯈꯠꯆꯔꯤꯕ ꯂꯝꯗꯝ ꯑꯁꯤꯒꯤ ꯃꯤꯑꯣꯏ ꯀꯌꯥꯅ ꯄꯦꯟꯅꯗ꯭ꯔꯦ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯀꯤ ꯆꯪꯐꯝꯗ ꯁꯦꯀꯨꯔꯤꯇꯤ ꯉꯥꯛꯇꯨꯅ ꯃꯈꯜ ꯈꯨꯗꯤꯡꯃꯛꯀꯤ ꯒꯥꯔꯤꯁꯤꯡ ꯆꯪꯍꯟꯗꯅꯕꯒꯤ ꯊꯕꯛ ꯄꯥꯏꯈꯠꯇꯨꯅ ꯉꯥꯛ ꯁꯦꯟꯕꯒꯤ ꯊꯕꯛ ꯂꯧꯈꯠꯂꯕꯁꯨ, ꯐꯤꯂꯝ ꯅꯝꯕ ꯀꯥꯡꯕꯨꯒꯤ ꯒꯥꯔꯤꯁꯤꯡ ꯃꯇꯧ ꯀꯔꯝꯅ ꯀꯅꯥꯒꯤ ꯑꯌꯥꯕ ꯌꯥꯎꯔꯒ ꯃꯅꯨꯡꯗ ꯒꯥꯔꯤ ꯆꯪꯍꯜꯂꯤꯕꯅꯣ? ꯐꯤꯂꯝ ꯅꯝꯕꯒꯤꯗꯃꯛꯇꯗꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯃꯅꯨꯡꯗ ꯒꯥꯔꯤ ꯑꯆꯧꯕ ꯄꯨꯁꯤꯟꯗꯨꯅ ꯑꯃꯗꯤ ꯂꯥꯎꯗ ꯁ꯭ꯄꯤꯀꯔ ꯁꯤꯖꯤꯟꯅꯕꯗ ꯀꯔꯤꯒꯤ ꯑꯌꯥꯕ ꯄꯤꯐꯝ ꯊꯣꯛꯄꯒꯦ ꯍꯥꯏꯅ ꯃꯥꯏꯀꯩ ꯀꯌꯥꯗꯒꯤ ꯍꯪꯅꯔꯛꯂꯤ꯫ ꯑꯃꯔꯣꯝꯗ ꯃꯅꯤꯄꯨꯔꯒꯤ ꯃꯥꯏ ꯑꯣꯏꯔꯤꯕ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯃꯅꯨꯡ ꯑꯁꯤꯗ ꯁꯒꯣꯜ ꯀꯌꯥ ꯃꯅꯤꯡ ꯃꯈꯥ ꯇꯝꯅ ꯆꯪꯂꯤꯕ ꯑꯁꯤꯗ ꯀꯅꯥꯒꯨꯝꯕ ꯑꯃꯠꯇꯅ ꯌꯦꯡꯁꯤꯟꯗ꯭ꯔꯦ꯫ ꯁꯥꯟꯅꯔꯣꯏꯁꯤꯡꯒꯤ ꯂꯥꯏꯁꯪꯅꯤ ꯍꯥꯏꯅ ꯈꯟꯖꯔꯤꯕ ꯃꯐꯝ ꯑꯁꯤꯗ ꯃꯔꯤ ꯂꯩꯅꯕ ꯑꯣꯊꯣꯔꯤꯇꯤꯅ ꯑꯆꯥꯟ ꯃꯤꯔꯥꯟ ꯅꯥꯏꯕꯒꯤ ꯊꯧꯁꯤꯜ ꯊꯧꯔꯥꯡ ꯆꯠꯊꯔꯛꯂꯕꯗꯤ ꯃꯅꯤꯄꯨꯔꯕꯨ ꯚꯥꯔꯠꯇ ꯁꯥꯟꯅꯕꯒꯤ ꯂꯝꯗ ꯄꯥꯋꯔ ꯍꯥꯎꯁꯅꯤ ꯍꯥꯏꯅꯔꯤꯕ ꯑꯁꯤꯒꯤ ꯋꯥꯍꯟꯊꯣꯛ ꯂꯩꯔꯛꯇꯕ ꯌꯥꯏ꯫ ꯑꯊꯨꯕ ꯃꯇꯝꯗ ꯃꯤꯠꯌꯦꯡ ꯆꯪꯍꯟꯅꯤꯡꯏ ꯍꯥꯏꯅ ꯃꯁꯛ ꯃꯃꯤꯡ ꯇꯥꯛꯊꯣꯛꯅꯤꯡꯗꯕ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯅꯨꯃꯤꯠ ꯈꯨꯗꯤꯡꯒꯤ ꯁꯥꯟꯅꯔꯣꯏꯁꯤꯡꯕꯨ ꯇꯥꯛꯄꯤ ꯇꯝꯕꯤꯔꯤꯕꯁꯤꯡꯅ ꯃꯈꯣꯏꯒꯤ ꯑꯄꯥꯝꯕ ISTV ꯅ꯭ꯌꯨꯁꯇ ꯊꯝꯂꯛꯂꯤ꯫ ISTV ꯅ꯭ꯌꯨꯁꯀꯤꯗꯃꯛ ꯕꯣꯌꯥꯏꯒ ꯂꯣꯏꯅꯅ ꯄꯥꯎꯗꯝꯖꯔꯤꯕ ꯁꯨꯅꯤꯜ ꯀꯨꯃꯥꯔ, ISTV news, Khuman Lampak sports complex, Imphal. ꯗꯤꯁꯑꯦꯕꯜꯁꯤꯡꯒꯤ ꯑꯣꯏꯕ ꯐꯨꯜ ꯇꯥꯏꯝ ꯀꯃꯤꯁꯅꯔ ꯑꯃ ꯍꯥꯞꯂꯛꯄꯒꯤꯗꯃꯛꯇ All Manipur Handicapped Persons Welfare Associationꯅ social welfare minister AK ꯃꯤꯔꯥꯕꯥꯏꯕꯨ ꯊꯥꯒꯠꯄ ꯐꯣꯡꯗꯣꯔꯛꯂꯤ꯫ ꯀꯃꯤꯁꯅꯔ ꯑꯣꯏꯅ ꯊꯥꯔꯛꯂꯕ L ꯏꯕꯣꯝꯆꯥꯅ ꯗꯤꯁꯑꯦꯕꯜꯁꯤꯡꯒꯤ ꯑꯣꯏꯕ ꯊꯕꯛ ꯊꯧꯔꯝꯁꯤꯡ ꯃꯇꯤꯛ ꯆꯥꯅ ꯄꯥꯡꯊꯣꯔꯛꯀꯅꯤ ꯍꯥꯏꯕꯒꯤ ꯊꯥꯖꯕꯁꯨ ꯊꯝꯂꯛꯂꯤ꯫ ꯍꯧꯖꯤꯛ ꯃꯈꯥ ꯇꯥꯕ ꯄꯥꯎ ꯄꯤꯖꯗ꯭ꯔꯤꯉꯩꯗ ꯑꯇꯦꯟꯕ ꯕ꯭ꯔꯦꯛ ꯑꯃꯇꯪ ꯂꯧꯖꯔꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯑꯀꯣꯝ ꯂꯨꯞꯀꯤ 14ꯔꯛ ꯁꯨꯕ ꯃꯄꯣꯛ ꯀꯨꯝꯑꯣꯟ ꯊꯧꯔꯝ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯂꯨꯞꯀꯤ ꯄ꯭ꯔꯁꯤꯗꯦꯟꯠ ꯁꯣꯃꯔꯦꯟꯗ꯭ꯔꯣ, ꯍꯥꯟꯅꯒꯤ ꯄ꯭ꯔꯁꯤꯗꯦꯟꯠ L ꯏꯟꯗ꯭ꯔꯀꯨꯃꯥꯔ, ꯀꯪꯂꯥꯃꯩꯒꯤ ꯄ꯭ꯔꯁꯤꯗꯦꯟꯠ Y ꯂꯥꯏꯔꯤꯛ ꯌꯥꯎꯅ ꯇꯣꯉꯥꯟ ꯇꯣꯉꯥꯟꯕ ꯂꯨꯞ ꯀꯌꯥꯒꯤ ꯂꯨꯆꯤꯡꯕ ꯀꯌꯥꯅ ꯁꯔꯨꯛ ꯌꯥꯈꯤ꯫ ꯋꯥ ꯉꯥꯡꯈꯤꯕꯁꯤꯡꯅ ꯂꯝꯗꯝ ꯑꯁꯤꯗ ꯂꯩꯔꯤꯕ ꯖꯥꯇꯤ ꯀꯥꯡꯂꯨꯞ ꯀꯌꯥꯒꯤ ꯃꯤꯑꯣꯏꯁꯤꯡ ꯏꯃꯥ ꯑꯃꯠꯇꯒꯤ ꯃꯆꯥꯅꯤ꯫ ꯑꯩꯈꯣꯏ ꯃꯁꯦꯜꯒꯤ ꯃꯔꯛꯇ ꯄꯦꯟꯅꯗꯕ ꯀꯌꯥ ꯂꯩꯔꯝꯂꯕꯁꯨ ꯀꯥꯎꯊꯣꯛꯅꯗꯨꯅ ꯑꯃꯠꯇ ꯑꯣꯏꯅ ꯄꯨꯟꯁꯤꯟꯅꯗꯨꯅ ꯑꯑꯣꯟꯕ ꯈꯨꯟꯅꯥꯏ ꯑꯃ ꯄꯨꯔꯛꯂꯁꯤ ꯍꯥꯏꯅ ꯐꯣꯡꯗꯣꯛꯅꯈꯤ꯫ ꯑꯀꯣꯝ ꯂꯨꯞꯀꯤ ꯖꯦꯅꯔꯦꯜ ꯁꯦꯀ꯭ꯔꯦꯇꯔꯤ ꯁꯟꯖꯤꯠꯅ ꯅꯨꯡꯁꯤ ꯆꯥꯟꯅꯅ ꯂꯩꯃꯤꯟꯅꯗꯨꯅ ꯆꯥꯎꯈꯠꯄ ꯈꯨꯟꯅꯥꯏ ꯑꯃ ꯄꯨꯔꯛꯅꯕ ꯍꯣꯠꯅꯃꯤꯟꯅꯁꯤ꯫ ꯂꯝꯗꯝ ꯑꯁꯤꯒꯤ ꯌꯦꯜꯍꯧꯃꯤꯁꯤꯡ ꯀꯟꯅꯅꯕ ILP ꯃꯄꯨꯡ ꯐꯥꯅ ꯆꯠꯅꯍꯟꯕꯒꯤ ꯇꯉꯥꯏꯐꯗꯕ ꯂꯩ ꯍꯥꯏꯈꯤ꯫ ꯉꯁꯤ ꯑꯩꯈꯣꯏꯒꯤ ꯈꯨꯟꯅꯥꯏ ꯑꯁꯤ ꯑꯁꯨꯛꯀꯤ ꯃꯇꯤꯛ ꯁꯣꯠꯊꯔꯕ, ꯇꯣꯉꯥꯟ ꯇꯣꯉꯥꯟꯕ ꯍꯤꯔꯝ ꯀꯌꯥꯗ ꯁꯣꯠꯊꯗꯨꯅ ꯂꯩꯔꯕ ꯈꯨꯟꯅꯥꯏ ꯑꯃ ꯑꯣꯏꯔꯤꯕ ꯑꯁꯤ ꯑꯩꯈꯣꯏ ꯄꯨꯝꯅꯃꯛ ꯆꯞ ꯃꯥꯟꯅꯕ ꯃꯤ ꯈꯣꯡꯐꯝ ꯑꯃ ꯂꯦꯞꯄ ꯀꯥꯟꯗ ꯑꯩꯈꯣꯏ ꯆꯞ ꯃꯥꯟꯅꯅ ꯐꯤꯔꯦꯞ ꯑꯃ ꯂꯦꯞꯃꯤꯟꯅꯔꯀꯥꯟꯗ ꯑꯩꯈꯣꯏ ꯄꯨꯝꯅꯃꯛ ꯉꯁꯤ ꯍꯥꯏꯔꯤꯕ ꯄꯥꯟꯗꯝ ꯑꯁꯤ ꯃꯥꯏ ꯄꯥꯛꯄ ꯉꯝꯒꯗꯧꯔꯤꯕꯅꯤ꯫ National Institute of Electronics and Information Technology, NIELITꯅ ꯁꯤꯟꯗꯨꯅ ꯉꯁꯤ ꯑꯀꯥꯝꯄꯥꯠꯇ ꯂꯩꯕ ꯏꯟꯁꯇꯤꯇ꯭ꯌꯨꯠ ꯑꯁꯤꯒꯤ ꯍꯣꯜꯗ ꯅꯣꯡꯃꯒꯤ ꯑꯣꯏꯕ ꯃꯅꯤꯄꯨꯔꯒꯤ ꯀꯃꯟ ꯁꯔꯚꯤꯁ ꯁꯦꯟꯇꯔꯁꯤꯡꯒꯤ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯚꯤꯂꯦꯖ ꯂꯦꯚꯦꯜ ꯑꯦꯟꯇꯔꯄ꯭ꯔꯦꯅꯔ 80 ꯍꯦꯟꯕꯅ ꯁꯔꯨꯛ ꯌꯥꯈꯤꯕ ꯋꯥꯔꯛꯁꯣꯞ ꯍꯧꯗꯣꯛꯄꯒꯤ ꯊꯧꯔꯝꯗ ꯏꯝꯐꯥꯜ ꯏꯁꯀꯤ DC M ꯖꯣꯏ, ꯃꯅꯤꯄꯨꯔ ꯁꯔꯀꯥꯔꯒꯤ ꯏꯟꯐꯣꯔꯃꯦꯁꯟ ꯇꯦꯛꯅꯣꯂꯣꯖꯤꯒꯤ OSD N Deben ꯁꯤꯡ, NIELITꯒꯤ ꯗꯥꯏꯔꯦꯛꯇꯔ TH ꯄ꯭ꯔꯃꯦꯁꯣꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ DC M ꯖꯣꯏꯅ ꯑꯁꯤꯒꯨꯝꯕ ꯋꯥꯔꯛꯁꯣꯞ ꯑꯁꯤꯅ ꯚꯤꯂꯦꯖ ꯂꯦꯚꯦꯜ ꯑꯦꯟꯇꯔꯄ꯭ꯔꯦꯅꯔꯁꯤꯡꯗ ꯑꯅꯧꯕ ꯋꯥꯈꯜ ꯂꯧꯁꯤꯡ ꯄꯤꯗꯨꯅ ꯃꯤꯌꯥꯝꯗ ꯀꯥꯟꯅꯕ ꯐꯪꯍꯜꯂꯒꯅꯤ ꯍꯥꯏꯈꯤ꯫ This CSC is expected to serve at least a cluster of six to seven villages, thereby covering more than 6 lakh villages across the country. So Barry is the most important person to give services to the citizens. ꯆꯥꯟꯗꯤꯒꯔꯗ ꯂꯩꯕ ꯑꯥꯔꯌꯟꯁ ꯒ꯭ꯔꯨꯞ ꯑꯣꯐ ꯀꯣꯂꯦꯖꯦꯁꯅ ꯁꯤꯟꯗꯨꯅ ꯁ꯭ꯀꯣꯂꯔꯁꯤꯞ ꯃꯦꯂꯥ ꯑꯃ ꯉꯁꯤꯗꯒꯤ GM ꯍꯣꯜꯗ ꯄꯥꯡꯊꯣꯛꯈ꯭ꯔꯦ꯫ ꯊꯧꯔꯝ ꯑꯗꯨꯗ ꯏꯟꯗꯤꯌꯥꯒꯤ ꯑꯍꯥꯟꯕ IPS officer ꯅꯨꯄꯤ ꯗꯥꯛꯇꯔ ꯀꯤꯔꯟ ꯕꯦꯗꯤ, ꯒ꯭ꯔꯨꯞꯀꯤ ꯆꯦꯌꯔꯃꯦꯟ ꯗꯥꯛꯇꯔ ꯑꯟꯁꯨ ꯀꯇꯥꯔꯤꯌꯥ ꯑꯃꯁꯨꯡ ꯑꯇꯩ ꯑꯣꯐꯤꯁꯤꯌꯦꯜꯁꯤꯡꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯋꯥꯡ ꯅꯣꯡꯄꯣꯛ ꯂꯝꯗꯝꯒꯤ ꯑꯣꯏꯕ ꯍꯦꯜꯞ ꯂꯥꯏꯟ ꯑꯃꯁꯨ ꯍꯥꯡꯗꯣꯛꯈꯤ꯫ ꯍꯦꯜꯞ ꯂꯥꯏꯟꯒꯤ ꯇꯦꯂꯤꯐꯣꯟ ꯅꯝꯕꯔꯅ 180030000388ꯅꯤ꯫ ꯆꯦꯌꯔꯃꯦꯟ ꯗꯥꯛꯇꯔ ꯑꯟꯁꯨ ꯀꯇꯥꯔꯤꯌꯥꯅ ꯑꯥꯔꯌꯟꯁ ꯒ꯭ꯔꯨꯞ ꯑꯣꯐ ꯀꯣꯂꯦꯖꯦꯁꯇ ꯇꯣꯉꯥꯟ ꯇꯣꯉꯥꯟꯕ ꯂꯝꯗ ꯇꯝꯅꯅꯕ ꯀꯣꯔꯁ ꯀꯌꯥ ꯍꯥꯡꯂꯤ꯫ ꯑꯋꯥꯡ ꯅꯣꯡꯄꯣꯛ ꯂꯝꯗꯝꯒꯤ ꯑꯣꯏꯅ ꯆꯥꯗ 50ꯒꯤ ꯀꯣꯇꯥ ꯈꯥꯛꯇꯨꯅ ꯊꯝꯂꯤ ꯍꯥꯏꯈꯤ꯫ ꯗꯥꯛꯇꯔ ꯀꯤꯔꯟ ꯕꯦꯗꯤꯅ ꯑꯋꯥꯡ ꯅꯣꯡꯄꯣꯛ ꯂꯝꯗꯝꯒꯤ ꯃꯍꯩꯔꯣꯏꯁꯤꯡꯗ ꯑꯅꯧꯕ ꯃꯈꯜꯒꯤ ꯏꯖꯨꯀꯦꯁꯟ ꯄꯤꯅꯅꯕ ꯍꯣꯠꯅꯕ ꯊꯧꯁꯤꯜ ꯑꯃꯒꯤ ꯃꯈꯥꯗ ꯊꯧꯔꯥꯡ ꯑꯁꯤ ꯄꯥꯏꯈꯠꯄꯅꯤ꯫ ꯂꯥꯏꯔꯤꯛ ꯅꯤꯡꯊꯤꯅ ꯍꯩꯔꯕ ꯑꯗꯨꯕꯨ ꯁꯦꯜ ꯊꯨꯝꯒꯤ ꯑꯋꯥꯕ ꯃꯥꯌꯣꯛꯅꯔꯕ ꯃꯍꯩꯔꯣꯏꯁꯤꯡꯒꯤꯗꯃꯛꯇꯗꯤ ꯑꯈꯟꯅꯕ ꯁ꯭ꯀꯣꯂꯔꯁꯤꯞ ꯄꯤꯅꯅꯕ ꯍꯣꯠꯅꯔꯤ ꯍꯥꯏꯈꯤ꯫ If the capacity is low, Aryans will give them scholarship. If it is reasonable, then it will tell them to say, "You also contribute, we give you partial scholarship." If it is good, then they can say, "Well, you contribute, and we can also help you with the bank." So this is how you have options student-wise. It's not general for all. It's not same for all. It is based on the needs per student. Leishangthem Somananda ꯅꯤꯡꯁꯤꯡ ꯂꯣꯏꯅꯁꯤꯜꯂꯣꯟ ꯃꯅꯥ 2014 ꯄꯤꯅꯕꯒꯤꯗꯃꯛꯇ ꯂꯝꯗꯝ ꯑꯁꯤꯗ ꯂꯩꯔꯤꯕ ꯑꯏꯕ ꯑꯏꯕꯤꯁꯤꯡꯗꯒꯤ ꯀꯪꯂꯩꯄꯥꯛ ꯂꯣꯏꯅꯁꯤꯜꯂꯣꯟ ꯑꯄꯨꯟꯕ ꯃꯔꯨꯞ ꯀꯂꯝꯅ ꯃꯅꯤꯄꯨꯔꯗ ꯏꯕ ꯂꯥꯏꯔꯤꯛꯁꯤꯡ ꯄꯤꯁꯤꯜꯂꯛꯅꯕ ꯈꯪꯍꯜꯂꯛꯂꯤ꯫ ꯂꯥꯏꯔꯤꯛꯁꯤꯡ ꯑꯗꯨ ꯆꯍꯤ ꯑꯁꯤꯒꯤ ꯑꯥꯒꯁꯀꯤ ꯇꯥꯡ 31 ꯐꯥꯎꯕꯗ ꯀꯂꯝꯒꯤ ꯃꯌꯥꯏ ꯂꯣꯏꯁꯪꯗ ꯌꯧꯍꯟꯕꯤꯔꯛꯀꯗꯕꯅꯤ ꯍꯥꯏꯔꯤ꯫ ꯍꯧꯖꯤꯛ ꯑꯃꯨꯛꯀ ꯍꯟꯅ ꯕ꯭ꯔꯦꯛ ꯑꯃꯇꯪ ꯂꯧꯖꯔꯤ꯫ ꯑꯃꯨꯛꯀ ꯍꯟꯅ ꯇꯔꯥꯝꯅ ꯑꯣꯛꯆꯔꯤ꯫ ꯃꯃꯥ ꯃꯆꯥ ꯁꯤꯔꯝꯕꯒꯤ ꯊꯧꯗꯣꯛ Manipur State Commission for Women'sꯇ ꯁꯨ ꯃꯣꯇꯣ ꯀꯦꯁ ꯂꯧꯈꯠꯅꯕ ꯄꯥꯎꯇꯥꯛ ꯄꯤꯔꯒꯅꯤ ꯍꯥꯏꯅ ꯁꯣꯁꯤꯌꯦꯜ ꯋꯦꯜꯐꯤꯌꯔ ꯃꯤꯅꯤꯁꯇꯔ A.K. ꯃꯤꯔꯥꯕꯥꯏꯅ ꯐꯣꯡꯗꯣꯛꯈ꯭ꯔꯦ꯫ ꯊꯃꯣꯏ ꯁꯣꯛꯅꯤꯡꯉꯥꯏ ꯑꯣꯏꯔꯕ ꯊꯧꯗꯣꯛꯇ ꯉꯔꯥꯡ ꯀꯩꯁꯥꯝꯄꯥꯠ ꯑꯂꯥꯡꯕꯝ ꯂꯩꯀꯥꯏꯗ ꯆꯍꯤ 1ꯗ ꯉꯥꯏꯔꯤꯕꯤ ꯅꯨꯄꯤ ꯃꯆꯥ ꯐꯃꯨꯡꯗ ꯁꯤꯔꯝꯕ ꯑꯃꯗꯤ ꯃꯤꯔꯣꯟꯕꯤ ꯃꯃꯥꯅ ꯊꯧꯔꯤ ꯌꯥꯟꯗꯨꯅ ꯁꯤꯔꯝꯂꯕ ꯃꯇꯨꯡꯗ ꯉꯁꯤ ꯃꯤꯁꯤ ꯑꯁꯤꯒꯤ ꯃꯇꯥꯡꯗ ꯁꯦꯝꯈꯤꯕ JACꯒ ꯒꯚꯔꯟꯃꯦꯟꯠꯀ ꯌꯥꯅꯕ ꯄꯨꯔꯛꯄꯗꯒꯤ ꯃꯦꯖꯤꯁꯇ꯭ꯔꯦꯠ ꯌꯥꯎꯅ ꯚꯤꯗꯤꯑꯣ ꯀꯣꯚꯔꯦꯖ ꯇꯧꯗꯨꯅ ꯄꯣꯁꯠꯃꯣꯔꯇꯦꯝ ꯄꯥꯡꯊꯣꯛꯂꯒꯅꯤ꯫ ꯊꯧꯗꯣꯛ ꯑꯁꯤꯒꯤ ꯃꯇꯥꯡꯗ ꯉꯁꯤ ꯁꯣꯁꯤꯌꯦꯜ ꯋꯦꯜꯐꯤꯌꯔ ꯃꯤꯅꯤꯁꯇꯔ A.K. Mirabai ꯃꯁꯥ ꯔꯤꯝꯁꯀꯤ ꯃꯣꯔꯒꯇ ꯂꯥꯛꯇꯨꯅ ꯏꯃꯨꯡ ꯃꯅꯨꯡꯒꯤ ꯃꯤꯑꯣꯏꯁꯤꯡꯒ ꯎꯅꯗꯨꯅ ꯋꯥꯔꯤ ꯁꯥꯟꯅꯈꯤ꯫ ꯃꯤꯅꯤꯁꯇꯔꯒꯤ ꯃꯥꯏꯀꯩꯗꯒꯤ ꯃꯤꯁꯤ ꯑꯁꯤ ꯗꯣꯃꯦꯁꯇꯤꯛ ꯚꯥꯏꯑꯣꯂꯦꯟꯁꯀ ꯃꯔꯤ ꯂꯩꯅꯅ ꯁꯤꯈꯤꯕ꯭ꯔꯥ ꯍꯥꯏꯕꯒꯤ ꯆꯤꯡꯅꯕ ꯂꯩꯕꯅ ꯀꯃꯤꯁꯟꯗ ꯊꯤꯒꯠꯅꯕ ꯄꯥꯎꯇꯥꯛ ꯄꯤꯒꯅꯤ꯫ ꯆꯦꯟꯅꯕ ꯃꯤꯑꯣꯏꯁꯤꯡ ꯑꯥꯏꯟꯒꯤ ꯑꯣꯏꯕ ꯃꯇꯤꯛ ꯆꯥꯕ ꯆꯩꯔꯥꯛ ꯐꯪꯍꯟꯅꯕ ꯊꯕꯛ ꯂꯧꯈꯠꯀꯅꯤ ꯍꯥꯏꯈꯤ꯫ ꯗꯤꯄꯥꯔꯠꯃꯦꯟꯒꯤ ꯀꯩꯅꯣ ꯑꯃ ꯑꯣꯏꯅ ꯂꯩꯔꯤꯕ ꯑꯩꯈꯣꯏ ꯀ꯭ꯔꯥꯏꯝ ꯑꯦꯒꯦꯟꯁ ꯋꯤꯃꯦꯟꯒ ꯃꯔꯤ ꯁꯣꯏꯅ ꯂꯩꯅꯒꯅꯤ, ꯑꯗꯨ ꯅꯠꯇ꯭ꯔꯒꯅ ꯚꯥꯏꯑꯣꯂꯦꯟꯁ ꯑꯦꯒꯦꯟꯁ ꯋꯤꯃꯦꯟꯒ ꯁꯣꯏꯗꯅꯃꯛꯀꯤ ꯃꯔꯤ ꯂꯩꯅꯒꯅꯤ꯫ ꯑꯗꯨꯅ ꯃꯔꯝ ꯑꯣꯏꯔꯒ ꯑꯩ ꯑꯩꯈꯣꯏ ꯁ꯭ꯇꯦꯠ ꯀꯃꯤꯁꯟ ꯐꯣꯔ ꯋꯤꯃꯦꯟꯒꯤ ꯆꯤꯌꯔꯄꯥꯔꯁꯟꯗ ꯑꯊꯨꯕ ꯃꯇꯝꯗ ꯁꯨ ꯃꯣꯇꯣ ꯑꯃ ꯂꯧꯈꯠꯇꯨꯅ ꯃꯁꯤ ꯑꯩꯈꯣꯏ ꯑꯦꯛꯁꯟ ꯂꯧꯅꯕꯒꯤ ꯑꯩ ꯑꯀꯟꯕ ꯏꯟꯁꯇ꯭ꯔꯛꯁꯟ ꯄꯤꯔꯒꯅꯤ꯫ ꯊꯧꯗꯣꯛ ꯑꯁꯤꯒꯤ ꯃꯇꯥꯡꯗ ꯂꯩꯈꯤꯗ꯭ꯔꯕ ꯁꯨꯁꯤꯂꯥꯒꯤ ꯃꯄꯨꯔꯣꯏꯕ ꯑꯃꯗꯤ ꯂꯣꯏꯅꯕꯤ ꯃꯆꯦ ꯄꯨꯂꯤꯁꯇ ꯆꯪꯖꯔꯛꯂꯦ ꯍꯥꯏꯔꯤ꯫ ꯄꯨꯂꯤꯁꯅ ꯃꯁꯤꯒꯤ ꯃꯇꯥꯡꯗ ꯃꯈꯥ ꯇꯥꯅ ꯊꯤꯖꯤꯟꯕ ꯍꯧꯈ꯭ꯔꯦ꯫ ꯑꯃꯔꯣꯝꯗ ꯕꯤꯁꯅꯨꯄꯨꯔ ꯗꯤꯁꯇ꯭ꯔꯤꯛꯀꯤ ꯑꯣꯏꯅꯥꯝ ꯀꯩꯊꯦꯜꯗ ꯂꯩꯕ ꯅꯣꯡꯊꯣꯝꯕꯝ ꯔꯘꯨꯆꯥꯟ ꯑꯦꯂꯥꯏꯁ ꯔꯤꯁꯤ ꯃꯤꯁꯤꯒꯤ ꯃꯇꯥꯡꯗ ꯁꯦꯝꯈꯤꯕ JACꯒ ꯒꯚꯔꯟꯃꯦꯟꯠꯀ ꯌꯥꯅꯕ ꯄꯨꯔꯛꯄꯗꯒꯤ ꯑꯔꯣꯏꯕ ꯃꯊꯧ ꯃꯉꯝ ꯄꯥꯡꯊꯣꯛꯅꯕ ꯑꯁꯤꯕ ꯍꯛꯆꯥꯡ ꯂꯧꯈ꯭ꯔꯦ꯫ ꯊꯧꯗꯣꯛ ꯑꯁꯤꯒꯤ ꯃꯇꯥꯡꯗ ꯏꯃꯨꯡ ꯃꯅꯨꯡꯒꯤ ꯃꯤꯑꯣꯏꯁꯤꯡꯅ ꯐꯣꯡꯗꯣꯔꯛꯄꯗ, ꯒꯚꯔꯟꯃꯦꯟꯠꯀꯤ ꯃꯥꯏꯀꯩꯗꯒꯤ ꯏꯃꯨꯡ ꯃꯅꯨꯡꯅ ꯑꯁꯤꯕ ꯍꯛꯆꯥꯡ ꯂꯧꯗ꯭ꯔꯕꯗꯤ ꯑꯔꯣꯏꯕ ꯃꯊꯧ ꯃꯉꯝ ꯄꯥꯡꯊꯣꯛꯀꯅꯤ ꯐꯣꯡꯗꯣꯛꯈꯤꯕ ꯑꯃꯗꯤ ꯊꯧꯗꯣꯛ ꯑꯁꯤꯗ ꯆꯦꯟꯅꯕ ꯃꯤꯑꯣꯏꯁꯤꯡ ꯐꯥꯔꯦ ꯍꯥꯏꯕꯒꯤ ꯄꯥꯎ ꯂꯩꯕꯗꯒꯤ ꯑꯁꯤꯕ ꯍꯛꯆꯥꯡ ꯂꯧꯕꯅꯤ꯫ ꯆꯦꯟꯅꯕ ꯃꯤꯑꯣꯏ ꯃꯇꯤꯛ ꯆꯥꯅ ꯑꯥꯏꯟꯒꯤ ꯑꯣꯏꯕ ꯆꯩꯔꯥꯛ ꯄꯤꯗ꯭ꯔꯕꯗꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯟꯒꯅꯤ ꯐꯣꯡꯗꯣꯛꯈꯤ꯫ ꯆꯩꯔꯛꯁꯤꯗ ꯃꯃꯥꯡ ꯊꯥꯒꯤ ꯇꯥꯡ 26ꯀꯤ ꯅꯨꯃꯤꯗꯥꯡꯗ ꯄꯂꯦꯟ ꯕꯖꯥꯔ ꯃꯅꯥꯛꯇ ꯐꯤꯕꯝ ꯀꯥꯏꯅ ꯑꯁꯤꯕ ꯍꯛꯆꯥꯡ ꯑꯣꯏꯅ ꯐꯪꯈꯤꯕ ꯍꯤꯜꯂꯨꯡꯁꯦꯜ ꯈꯥꯂꯤꯡ ꯑꯦꯂꯥꯏꯁ KS ꯃꯔꯤꯡꯒꯤ ꯑꯁꯤꯕ ꯍꯛꯆꯥꯡꯁꯨ ꯏꯃꯨꯡ ꯃꯅꯨꯡꯅ ꯑꯔꯣꯏꯕ ꯃꯊꯧ ꯃꯉꯝ ꯄꯥꯡꯊꯣꯛꯅꯕ ꯄꯨꯊꯈ꯭ꯔꯦ꯫ ꯖꯦꯅꯤꯝꯁꯀꯤ ꯃꯣꯔꯒꯇ ꯑꯦꯛꯁ ꯃꯤꯅꯤꯁꯇꯔ ꯃꯔꯨꯡꯕ ꯀꯨꯡꯉꯥꯏ ꯌꯥꯎꯅ ꯑꯁꯤꯕ ꯍꯛꯆꯥꯡ ꯂꯧꯅꯕ ꯂꯥꯛꯈꯤ꯫ ꯃꯤꯁꯤ ꯑꯁꯤꯒꯤ ꯃꯇꯥꯡꯗ ꯁꯦꯝꯈꯤꯕ JACꯅ ꯃꯃꯥꯡ ꯊꯥꯒꯤ ꯇꯥꯡ 28ꯗꯒꯤ ꯍꯧꯅ ꯄꯨꯡ 48 ꯏꯝꯐꯥꯜ ꯃꯣꯔꯦ ꯂꯝꯕꯤ ꯊꯤꯡꯕꯒꯤ ꯈꯣꯡꯖꯪ ꯆꯪꯁꯤꯜꯂꯝꯕ ꯑꯗꯨ ꯍꯟꯗꯣꯛꯂꯦ꯫ ꯀꯔꯤꯒꯨꯝꯕ JACꯅ ꯇꯥꯜꯂꯤꯕ ꯆꯦꯟꯅꯕ ꯃꯤꯑꯣꯏ ꯊꯥ ꯑꯁꯤꯒꯤ ꯇꯥꯡ 6 ꯐꯥꯎꯕꯒꯤ ꯃꯅꯨꯡꯗ ꯐꯥꯕ ꯑꯃꯗꯤ ꯏꯃꯨꯡ ꯃꯅꯨꯡꯒꯤ ꯃꯤꯑꯣꯏꯁꯤꯡꯗ ꯃꯇꯤꯛ ꯆꯥꯕ ꯈ꯭ꯌꯥꯇꯤꯄꯨꯔꯟ ꯄꯤꯗ꯭ꯔꯕꯗꯤ ꯃꯈꯥ ꯇꯥꯅ ꯇꯥꯡ 7ꯇꯒꯤ ꯍꯦꯟꯅ ꯑꯀꯟꯕ ꯈꯣꯡꯖꯪ ꯆꯪꯁꯤꯟꯒꯅꯤ ꯍꯥꯏꯅ JACꯒꯤ ꯀꯟꯚꯦꯅꯔ DM ꯈꯣꯜꯈꯣꯈꯥꯏ ꯍꯥꯎꯀꯤꯞꯅ ISTV ꯅ꯭ꯌꯨꯖꯇ ꯐꯣꯡꯗꯣꯔꯛꯈꯤ꯫ ꯃꯍꯥꯛꯅ ꯃꯈꯥ ꯇꯥꯅ JACꯒꯤ ꯃꯥꯏꯀꯩꯗꯒꯤ ꯆꯤꯐ ꯃꯤꯅꯤꯁꯇꯔ ꯑꯃꯗꯤ ꯗꯤꯄꯨꯇꯤ ꯆꯤꯐ ꯃꯤꯅꯤꯁꯇꯔ ꯎꯅꯅꯕ ꯍꯣꯠꯅꯕꯗ ꯐꯪꯗꯕꯗꯒꯤ ꯆꯤꯐ ꯃꯤꯅꯤꯁꯇꯔꯒꯤ ꯏꯟꯆꯥꯔꯖ ꯑꯣꯏꯔꯤꯕ ꯔꯦꯚꯤꯅ꯭ꯌꯨ ꯃꯤꯅꯤꯁꯇꯔ TH Devendra ꯎꯅꯗꯨꯅ JACꯅ ꯇꯥꯜꯂꯤꯕ ꯗꯥꯕꯤꯁꯤꯡ ꯇꯛꯁꯤꯟꯈꯤ꯫ DGP ꯌꯥꯎꯅ ꯎꯅꯈꯤꯕ ꯑꯗꯨꯗ ꯃꯤꯅꯤꯁꯇꯔꯅ ꯑꯊꯨꯕ ꯃꯇꯝꯗ ꯆꯦꯟꯅꯕ ꯃꯤꯑꯣꯏ ꯐꯥꯅꯅꯕ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯗ ꯄꯥꯎꯇꯥꯛ ꯄꯤꯕꯒ ꯂꯣꯏꯅꯅ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔ ꯊꯣꯛꯂꯛꯂꯕ ꯃꯇꯨꯡꯗ ꯑꯀꯟꯕ ꯊꯕꯛ ꯂꯧꯈꯠꯀꯅꯤ ꯍꯥꯏꯕꯒꯤ ꯊꯥꯖꯕ ꯄꯤꯔꯛꯄꯗꯒꯤ ꯈꯣꯡꯖꯪ ꯍꯟꯗꯣꯛꯄꯅꯤ ꯐꯣꯡꯗꯣꯛꯈꯤ꯫ ꯍꯛꯆꯥꯡꯁꯤ ꯂꯧꯔꯦ ꯍꯥꯏꯔꯒ ꯃꯗꯨꯒꯤ ꯃꯇꯨꯡꯗ ꯇꯥꯔꯤꯛ 6 ꯐꯥꯎꯁꯤꯒꯤ ꯃꯅꯨꯡꯁꯤꯗ ꯑꯩꯈꯣꯏ ꯌꯦꯡꯉꯒ ꯃꯁꯤ ꯐꯥꯎꯗ ꯒꯣꯔꯃꯦꯟꯅ ꯀꯩꯅꯣ ꯇꯧꯕꯤꯗ꯭ꯔꯒꯗꯤ ꯇꯥꯔꯤꯛ 7ꯇꯒꯤ ꯑꯌꯨꯛꯇꯒꯤ ꯑꯩꯈꯣꯏ ꯕꯟꯁꯤ ꯑꯩꯈꯣꯏ ꯗꯤꯁꯇ꯭ꯔꯤꯛꯀꯤ ꯑꯣꯔꯒꯅꯥꯏꯖꯦꯁꯟ ꯃꯌꯥꯝ ꯑꯃꯒ ꯄꯨꯜꯂꯒ ꯕꯟ ꯑꯁꯤ ꯉꯔꯥꯡ ꯅꯍꯥꯟꯗꯒꯤ ꯍꯦꯟꯅ ꯀꯟꯅ ꯕꯟꯁꯤ ꯀꯧꯒꯅꯤ ꯍꯥꯏꯕꯁꯤ꯫ IHDSꯀꯤ ꯃꯈꯥꯗ ꯍꯦꯟꯂꯨꯝ ꯀꯣꯑꯣꯄꯔꯦꯇꯤꯚ ꯁꯣꯁꯥꯏꯇꯤꯁꯤꯡꯅ ꯃꯥꯔꯀꯦꯇꯤꯡ ꯏꯟꯁꯦꯟꯇꯤꯚ ꯁ꯭ꯀꯤꯝꯒꯤ ꯀꯥꯟꯅꯕ ꯂꯧꯍꯧꯅꯕ ꯑꯦꯋꯥꯔꯅꯦꯁ ꯄ꯭ꯔꯣꯒ꯭ꯔꯥꯝ ꯑꯃ ꯉꯁꯤ ꯄꯣꯔꯣꯝꯄꯥꯠꯇ ꯂꯩꯕ ꯐꯨꯗ ꯄ꯭ꯔꯣꯁꯦꯁꯤꯡ ꯇ꯭ꯔꯦꯅꯤꯡ ꯍꯣꯜꯗ ꯄꯥꯡꯊꯣꯛꯈ꯭ꯔꯦ꯫ District Handloom and Textile Office, Imphal ꯏꯁꯅ ꯁꯤꯟꯗꯨꯅ ꯄꯥꯡꯊꯣꯛꯄ ꯑꯦꯋꯥꯔꯅꯦꯁ ꯄ꯭ꯔꯣꯒ꯭ꯔꯥꯝ ꯍꯧꯗꯣꯛꯄꯒꯤ ꯊꯧꯔꯝꯗ District Handloom and Textile Imphal ꯏꯁꯀꯤ OSDP Meena Kumari, NHDC ꯏꯝꯐꯥꯜꯒꯤ ꯑꯣꯐꯤꯁꯔ ꯏꯟꯆꯥꯔꯖ Y Shantikumar ꯑꯃꯗꯤ THDIEꯒꯤ ꯗꯦꯕꯂꯞꯃꯦꯟꯠ ꯑꯣꯐꯤꯁꯔ CH Sukumar ꯁꯔꯃꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯆꯤꯐ ꯒꯦꯁ ꯑꯣꯏꯅ ꯁꯔꯨꯛ ꯌꯥꯈꯤꯕꯤ P Meena ꯀꯨꯃꯥꯔꯤꯅ ꯁ꯭ꯀꯤꯝ ꯑꯁꯤꯒꯤ ꯃꯇꯥꯡꯗ ꯐꯤꯁꯥꯕꯤ ꯅꯨꯄꯤꯁꯤꯡꯅ ꯐꯪꯒꯗꯕ ꯀꯥꯟꯅꯕꯁꯤꯡꯒꯤ ꯃꯇꯥꯡꯗ ꯃꯁꯥ ꯈꯥꯏꯅ ꯋꯥ ꯉꯥꯡꯈꯤ꯫ ꯁꯣꯁꯥꯏꯇꯤꯁꯤꯡꯁꯦ ꯑꯩꯈꯣꯏ ꯌꯥꯝ ꯍꯦꯟꯒꯠꯂꯦ ꯑꯃꯗꯤ ꯑꯩꯈꯣꯏ ꯇꯧꯗꯕ ꯌꯥꯗꯦ, ꯐꯖꯅ ꯄꯨꯊꯣꯛꯇꯕ ꯌꯥꯗꯦ, ꯑꯗꯒꯤ ꯊꯕꯛ ꯐꯖꯅ ꯇꯧꯗꯕ ꯌꯥꯗꯦ ꯍꯥꯏꯕꯒꯤ ꯋꯥꯈꯜꯂꯣꯟꯗ ꯑꯩꯈꯣꯏ ꯄꯨꯟꯅ ꯁꯨꯃꯤꯟꯅꯁꯤ, ꯑꯗꯒꯤ ꯄ꯭ꯔꯗꯛ ꯄꯨꯊꯣꯛꯃꯤꯟꯅꯁꯤ꯫ ꯃꯤꯅꯨꯊꯣꯡꯗꯒꯤ ꯍꯞꯇꯥꯔꯣꯝꯗ ꯆꯠꯄ ꯂꯝꯕꯤꯒꯤ ꯃꯅꯥꯛꯇ ꯄꯣꯂꯤꯊꯤꯟ ꯈꯥꯎ ꯑꯃꯗ ꯕꯣꯝ ꯌꯥꯎꯔꯦ ꯍꯥꯏꯅ ꯃꯤꯄꯥꯏꯅꯔꯨꯔꯕ ꯃꯇꯨꯡꯗ ꯏꯝꯐꯥꯜ ꯏꯁꯀꯤ ꯄꯨꯂꯤꯁ ꯀꯃꯥꯟꯗꯣ ꯀꯥꯡꯕꯨ ꯑꯃꯅ ꯃꯈꯥ ꯇꯥꯅ ꯌꯦꯡꯁꯤꯟꯕ ꯃꯇꯝꯗ ꯄꯣꯂꯤꯊꯤꯟ ꯈꯥꯎ ꯃꯅꯨꯡꯗ ꯌꯥꯎꯔꯤꯕ ꯄꯣꯠꯁꯛ ꯑꯗꯨ ꯑꯋꯥꯊꯕꯤ ꯑꯣꯏꯔꯝꯂꯦ꯫ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ꯫ ꯃꯦꯒꯥ ꯔꯦꯜ ꯕ꯭ꯂꯣꯀꯦꯠꯅ ꯃꯅꯤꯄꯨꯔꯗ ꯐꯨꯗ ꯒ꯭ꯔꯦꯟ ꯐꯪꯗꯕꯒꯤ ꯑꯋꯥꯕ ꯂꯩꯍꯜꯂꯣꯏ ꯍꯥꯏꯅ FCIꯒꯤ DGM ꯊꯣꯏꯕꯅ ꯐꯣꯡꯗꯣꯛꯈ꯭ꯔꯦ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫